ꯈꯤꯇꯪ ꯊꯦꯡꯅꯈꯤꯕꯗ ꯑꯣꯏꯗ꯭ꯔꯦ ꯃꯥꯏꯁꯦ꯫ ꯄꯥꯏ ꯁꯥꯞ ꯂꯩꯔꯦ ꯁꯤꯕꯨ꯫ ꯍꯛꯆꯥꯡꯗ ꯊꯨꯝ ꯇꯥꯕꯩ ꯐꯣꯟ ꯌꯦꯡꯉꯤ ꯀꯥꯏ ꯉꯥꯏꯍꯥꯛꯇꯪꯗꯤ ꯈꯜꯂꯨꯏꯕ꯫ ꯇꯥꯅꯤꯡꯂꯦ ꯑꯩꯗꯤ ꯍꯟꯖꯤꯟ ꯍꯟꯖꯤꯟ꯫ ꯍꯥꯏ ꯃꯌꯥꯝ, ꯉꯁꯤꯗꯤ ꯑꯩꯈꯣꯏ ꯅꯨꯄꯤꯗ ꯄ꯭ꯔꯦꯡꯛ ꯇꯧꯗꯣꯏꯅꯤ꯫ ꯑꯗꯣ ꯄ꯭ꯔꯦꯡꯛ ꯇꯧꯗꯣꯏ ꯄꯣꯠꯇꯣ ꯁꯤꯗ ꯂꯩꯔꯦ꯫ ꯑꯩꯅ ꯑꯦꯃꯥꯖꯣꯟꯗꯒꯤ ꯑꯣꯔꯗꯔ ꯇꯧꯈꯤꯕ꯫ ꯐꯔꯦ, ꯑꯗꯣ ꯌꯨꯝ ꯆꯪꯉ ꯌꯦꯡꯉꯁꯤ ꯃꯥ ꯀꯩꯗꯧꯔꯤꯒꯦ ꯍꯥꯏꯅꯀꯣ꯫ ꯆꯞ ꯆꯥꯔꯦ, ꯐꯤꯁꯨ ꯇꯥꯏ ꯂꯩꯔꯝꯃꯦ, ꯆꯞ ꯆꯥꯔꯦ꯫ ꯃꯌꯥꯝꯅ ꯀꯩ ꯄꯣꯠꯅꯣ ꯌꯦꯡꯍꯜꯂꯛꯑꯒꯦꯀꯣ, ꯁꯦ, ꯁꯤꯗ ꯂꯩꯔꯦ꯫ ꯑꯩꯅ ꯑꯣꯔꯗꯔ ꯇꯧꯕꯗꯣ ꯌꯦꯡꯍꯜꯂꯛꯑꯒꯦ ꯃꯌꯥꯝꯗ꯫ ꯄꯣꯠꯁꯤ ꯑꯩꯅ ꯑꯣꯔꯗꯔ ꯇꯧꯕ ꯄꯣꯠꯇꯣ ꯃꯥꯟꯅꯔꯝꯗ꯭ꯔꯤꯁꯦ꯫ ꯁꯤ ꯄꯣꯠꯁꯤꯗꯤ ꯑꯩꯅ ꯑꯣꯔꯗꯔ ꯇꯧꯕ ꯄꯣꯠꯇꯣ ꯃꯥꯟꯅꯔꯝꯗ꯭ꯔꯕ, ꯁꯤꯗ ꯈꯔ ꯄꯤꯔꯝꯃꯦꯅꯦ꯫ ꯁꯤꯗ ꯑꯗꯨ ꯑꯩꯅ ꯑꯣꯔꯗꯔ ꯇꯧꯕ ꯄꯣꯠꯇꯣ ꯁꯤꯗ ꯂꯩꯔꯦ ꯃꯌꯥꯝ꯫ ꯑꯗꯣ ꯍꯧꯖꯤꯛ ꯑꯩ ꯃꯅꯨꯡꯗ ꯆꯪꯉꯒ ꯃꯉꯣꯟꯗ ꯂꯪꯁꯤꯟꯗꯣꯏꯅꯦꯕ꯫ ꯑꯗꯣ ꯌꯦꯡꯁꯤ ꯀꯃꯥꯏꯅ ꯇꯧꯅ ꯀꯔꯤ ꯔꯤꯌꯦꯛꯁꯟ ꯑꯣꯏꯒꯦ ꯌꯦꯡꯁꯦꯕ ꯃꯅꯨꯡꯗ ꯈꯪꯕ꯫ ꯃꯌꯥꯝꯗꯨꯗꯤ ꯀꯦꯃꯦꯔꯥꯁꯦ ꯇꯨꯃꯤꯟꯅ ꯇꯧꯅ ꯑꯩ ꯂꯣꯠꯁꯟꯅ ꯊꯝꯃꯨꯔꯒꯦ꯫ ꯇꯞꯄꯅ ꯀꯦꯃꯦꯔꯥ ꯌꯥꯝꯅ ꯁꯦꯠ ꯇꯧꯕ ꯂꯣꯏꯔꯦ꯫ ꯍꯦꯜꯃꯦꯠ ꯃꯅꯨꯡꯗ ꯊꯝꯃꯦ꯫ ꯑꯩꯅ ꯏꯁꯤꯡ ꯊꯥꯎ ꯍꯥꯏꯅ ꯍꯥꯏ ꯍꯥꯏꯅ ꯅꯪꯅ ꯏꯁꯤꯡ ꯊꯥꯔꯝꯗ꯭ꯔꯤꯗꯣ ꯀꯩꯒꯤꯅꯣ ꯁꯣ? ꯏꯁꯤꯡ ꯊꯥꯕꯗꯣ ꯑꯩ ꯀꯥꯎꯔꯝꯗꯣꯏꯅꯤ, ꯏꯁꯤꯡ ꯊꯥꯕꯗꯣ꯫ ꯅꯪ ꯌꯥꯝ ꯂꯣꯏꯁꯤꯟꯗ꯭ꯔꯤꯕ? ꯂꯣꯏꯁꯤꯜꯂꯨꯅꯦ, ꯃꯝꯃꯤꯅꯦ꯫ ꯑꯧ꯫ ꯂꯣꯏꯁꯤꯟꯈ꯭ꯔꯕꯅꯤ, ꯂꯣꯏꯔꯦꯅꯦ, ꯄ꯭ꯔꯞ ꯄ꯭ꯔꯞ ꯇꯧꯔꯤꯅꯦ ꯁꯤꯗꯅ꯫ ꯅꯪ ꯉꯔꯥꯡ ꯉꯔꯥꯡ ꯀꯩꯅꯣ ꯇꯧꯔꯅꯤ ꯁꯥꯟꯅꯔꯤꯅꯦ꯫ ꯕꯥꯕꯨ, ꯀꯩꯗꯧꯔꯤꯅꯣ? ꯍꯥ? আমি যা रहे हैं, बाबू। ꯀꯩꯅꯣꯅꯦ? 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 ꯄ꯭ꯂꯥꯁꯇꯤꯛꯀꯤꯅꯤꯅꯦ꯫ ꯄꯣꯠꯁꯦ ꯃꯥꯟꯗ꯭ꯔꯦ꯫ ꯑꯣ! ꯃꯥꯟꯗ꯭ꯔꯦꯅ ꯄꯣꯠ ꯕꯨꯀꯤꯡ ꯇꯧꯕꯁꯦ ꯗꯨꯄ꯭ꯂꯤꯀꯦꯠ ꯄꯤꯁꯜꯂꯦ ꯃꯣꯏꯅ꯫ ꯑꯣꯀꯦ, ꯅꯪ ꯁꯦꯠꯇꯤꯡ ꯇꯨꯀꯠꯆꯩꯌꯦ꯫ ꯀꯩ ꯃꯥꯜꯂꯤ? ꯇꯨꯀꯠꯆꯩꯌꯦ, ꯃꯁꯛꯁꯤꯗꯤ, ꯋꯥꯎ, ꯏꯃꯥ, ꯈꯪꯄ꯭ꯔꯦꯛ ꯈꯪꯉꯨꯔꯦꯅꯦ꯫ ꯄꯣꯠꯇꯣ ꯈꯔ ꯊꯥꯕꯗꯗꯤ ꯚꯥꯏ, ꯏꯄꯥ ꯄꯥꯕ ꯄꯤꯁꯜꯂꯦ ꯑꯩꯉꯣꯟꯗ꯫ ꯐꯥꯒꯤ ꯇꯧꯁꯜꯂꯦ ꯃꯣꯏꯅ꯫ ꯈꯔ ꯊꯥꯕꯗꯗꯤ꯫ ꯂꯪꯁꯤꯟꯕ ꯀꯩꯅꯣ ꯇꯧꯒꯗꯕ꯫ ꯇꯨꯀꯠꯆꯩ ꯃꯁꯛꯁꯦ ꯎꯕꯗ꯫ ꯏꯁ, ꯀꯔꯝꯕ ꯃꯇꯝꯗ ꯑꯣꯔꯗꯔ ꯇꯧꯔꯨꯏꯕ ꯁꯤꯅ? ꯑꯣꯔꯗꯔ ꯇꯧꯔ ꯅꯍꯥꯟ ꯉꯁꯤꯗ ꯂꯥꯛꯏ꯫ ꯇꯨꯀꯠꯆꯩꯌꯦ, ꯑꯣꯅꯤꯡꯉꯦꯕ꯫ ꯃꯁꯛꯁꯦ꯫ ꯇꯥ ꯂꯩ ꯑꯗꯨ꯫ ꯁꯤ ꯄ꯭ꯂꯥꯁꯇꯤꯛ ꯃꯥꯜꯂꯤ ꯑꯃꯨꯛ꯫ ꯁꯤ ꯑꯩ ꯄ꯭ꯂꯥꯁꯇꯤꯛ꯫ ꯀꯔꯤꯅꯣ? ꯐꯥꯔꯁꯇꯗꯤ ꯑꯃꯨꯛ ꯀꯩꯅꯣꯁꯨ ꯃꯥꯜꯂꯨꯔꯤꯕ ꯑꯃꯨꯛ꯫ ꯁꯤ ꯍꯥꯏꯗꯤ ꯄꯣꯠꯇꯣ ꯈꯔ ꯊꯥꯔꯞ ꯇꯧꯕꯗꯗꯤ ꯐꯖꯒꯗꯅꯦꯕ, ꯑꯗꯣ ꯄꯣꯠꯁꯦ ꯋꯥꯌꯣꯡ ꯆꯥꯗ꯭ꯔꯦ꯫ ꯑꯁ, ꯅꯪ ꯄ꯭ꯔꯦꯡꯒꯤꯅꯤ ꯀꯥꯏꯅ ꯑꯗꯨ ꯑꯣꯔꯗꯔ ꯇꯧꯔꯤꯕꯣ? ꯄ꯭ꯔꯦꯡꯅꯤ ꯀꯥꯏꯅ ꯑꯣꯔꯗꯔ ꯇꯧꯔꯒ ꯄ꯭ꯔꯦꯡ ꯃꯥꯟꯗ꯭ꯔꯕ ꯈꯪꯗꯦꯕ ꯉꯁꯤꯒꯤꯁꯦ꯫ ꯑꯩ ꯅꯪ ꯃꯊꯛꯇ ꯇꯥꯔꯛꯏꯔꯗꯤ ꯑꯃꯨꯛꯇꯤ ꯁꯨꯝ ꯈꯜꯂꯨꯔꯦ, ꯑꯗꯨꯒ ꯁꯨꯝ ꯅꯪꯉꯣꯟꯗ ꯇꯥꯔꯛꯏꯅꯤ, ꯃꯊꯛꯇ ꯇꯥꯔꯛꯏꯅꯤ꯫ ꯅꯪꯉꯣꯟꯗ ꯑꯩ ꯁꯨꯝ ꯄ꯭ꯂꯥꯁꯇꯤꯛ ꯃꯥꯜꯂꯦ, ꯁꯨꯝ ꯃꯨꯟꯅ ꯌꯦꯡꯗꯦ ꯁꯨꯝ ꯑꯗꯨꯃꯥꯏꯅ ꯌꯦꯡꯕꯗꯨꯗ꯫ ꯅꯨꯄꯥ ꯌꯦꯡꯉꯨ꯫ ꯇꯨꯀꯠꯆꯩꯌꯦ ꯑꯁꯦꯡꯕꯒꯤ꯫ ꯇꯨꯗꯤ ꯇꯨꯀꯠꯆꯩꯌꯦ, ꯃꯁꯛꯁꯦ ꯌꯦꯡꯉꯨꯅꯦ꯫ ꯇꯨꯗꯤ ꯇꯨꯀꯠꯆꯩ ꯌꯦꯡꯉꯨꯕ ꯃꯁꯛꯁꯦ꯫ ꯑꯗꯨ ꯃꯥꯟꯕꯨꯗꯤ ꯃꯥꯟꯗꯦꯍꯦ꯫ ꯃꯥꯟꯗꯦ꯫ ꯃꯥꯁꯤ ꯀꯔꯤꯅꯣ ꯅꯞꯅꯕꯕꯨ ꯑꯣꯏ ꯃꯥꯜꯂꯦ꯫ ꯇꯨꯀꯠꯆꯩꯌꯦ꯫ ꯑꯩꯅ ꯉꯥꯏꯍꯥꯛꯇꯪ ꯈꯜꯂꯝꯃꯤꯕ, ꯑꯩꯁꯦ ꯆꯨꯝꯁꯦ ꯇꯥꯔꯛꯄꯗꯣ ꯑꯣꯏꯔꯗꯤ꯫ ꯉꯥꯏꯍꯥꯛꯇꯪ ꯋꯥꯈꯜꯗ ꯈꯜꯂꯨꯏꯕ, ꯀꯩꯅꯣ ꯇꯧ, ꯍꯥꯏꯗꯤ ꯆꯨꯝ ꯇꯥꯔꯛꯄꯩ ꯐꯣꯜ ꯌꯦꯡꯒꯦ ꯀꯥꯏꯅ꯫ ꯂꯩꯕꯅꯤ, ꯐꯣꯜꯒꯁꯨ ꯂꯩꯕꯅꯤ꯫ ꯇꯨꯀꯠꯆꯩꯌꯦ꯫ ꯌꯦꯠꯂꯣꯝꯒꯤ ꯁꯥꯒꯟꯗ ꯇꯥꯔꯗꯤ ꯄꯩꯁꯥ ꯄꯥꯏ ꯍꯥꯏꯕꯅꯦ, ꯄꯩꯁꯥ ꯂꯥꯛꯄ ꯑꯣꯏ ꯀꯥꯏꯅ ꯍꯥꯏꯕꯅꯦ꯫ ꯂꯨꯄꯥ ꯀꯌꯥ ꯄꯤꯕ ꯁꯤ? ꯇꯨꯀꯠꯆꯩꯌꯦ, ꯃꯁꯛꯁꯦ ꯌꯦꯡꯉꯨꯅꯦ꯫ ꯃꯥꯟꯗꯦꯗ, ꯁꯤ ꯄꯨꯔꯥ ꯀꯩꯅꯣ ꯃꯥꯟꯗ꯭ꯔꯣ ꯁꯤꯕꯨ? ꯀꯔꯤ ꯍꯥꯏꯒꯅꯤ? ꯄ꯭ꯔꯦꯡꯁꯦ ꯁꯛꯁꯦꯁ ꯑꯣꯏꯗ꯭ꯔꯕ ꯈꯪꯗꯦꯗ꯫ ꯀꯤꯕꯗ ꯂꯩꯅ, ꯈꯝ ꯊꯦꯡꯅ ꯀꯤꯕꯗ ꯑꯣꯏꯗ꯭ꯔꯦ ꯃꯥꯏꯁꯦ꯫ ꯄꯥꯏ ꯁꯥꯟꯅ ꯂꯩꯔꯦ ꯁꯤꯕꯨ꯫ ꯄꯥꯏ ꯁꯥꯟꯅ ꯂꯩꯈ꯭ꯔꯦ꯫ ꯇꯨꯀꯠꯆꯩꯌꯦ꯫ ꯑꯗꯨꯗꯤ ꯅꯪ ꯑꯝꯇ ꯍꯥꯏꯗꯦ ꯍꯥꯏꯕ꯭ꯔꯥꯅꯦ? ꯑꯍꯨꯝꯕ꯫ ꯍꯣꯏ, ꯃꯥꯏ ꯃꯅꯤꯡꯗꯁꯨ ꯁꯨꯃꯥꯏꯅ ꯀꯩꯅꯣꯝꯁꯨ ꯅꯞꯄꯤ꯫ ꯆꯨꯝ ꯑꯍꯨꯝꯈꯛ ꯂꯩꯔꯦ꯫ ꯊꯧ ꯂꯩꯇꯕꯗ ꯁꯤꯒꯨꯝꯕꯒꯁꯦ ꯑꯣꯔꯗꯔ ꯇꯧꯅ ꯂꯩꯅꯤꯀꯣ꯫ ꯑꯁ꯫ ꯁꯦ ꯐ꯭ꯔꯤꯖꯇ ꯅꯞꯄ ꯌꯥꯒꯗ꯭ꯔꯥ ꯀꯩꯅꯣ ꯈꯪꯗꯦ꯫ ꯌꯦꯡꯒꯦ ꯂꯥꯎ, ꯐ꯭ꯔꯤꯖꯇ ꯅꯞꯄ ꯀꯩꯅꯣ ꯇꯧꯋꯦ꯫ ꯅꯞꯀꯅꯤ, ꯅꯞꯀꯅꯤ꯫ ꯑꯣ, ꯁꯤ ꯅꯞꯈ꯭ꯔꯦ ꯌꯦꯡꯉꯨꯅꯦ꯫ ꯑꯅꯤ ꯑꯃ ꯅꯞꯈ꯭ꯔꯦ ꯅꯪ꯫ ꯅꯞꯈ꯭ꯔꯦ꯫ ꯁꯤꯃꯗꯤ ꯌꯥꯗ꯭ꯔꯦ꯫ ꯌꯥꯔꯦ꯫ ꯁꯤꯃꯗꯤ ꯌꯥꯗ꯭ꯔꯦ꯫ ꯑꯅꯤ ꯑꯃꯗꯤ ꯅꯞꯈ꯭ꯔꯦ ꯁꯤꯂꯦ꯫ ꯌꯥꯝ ꯄꯣꯠꯁꯦ ꯃꯥꯟꯗꯕꯅꯤꯅ ꯃꯥꯅ ꯁꯤꯡꯕ ꯍꯦꯟꯅ ꯌꯥꯝ ꯄ꯭ꯂꯥꯁꯇꯤꯛꯅ ꯈꯪꯈ꯭ꯔꯦ ꯃꯥ꯫ ꯄꯣꯠꯁꯦ ꯑꯩ ꯈꯔ ꯊꯥꯕꯗꯣ ꯑꯣꯏꯗꯤ ꯈꯔ ꯐꯒꯗꯕ꯫ ꯏꯐ ꯐꯕ ꯄꯤꯖꯜꯂꯛꯏ ꯃꯣꯏꯅ꯫ ꯄꯥꯝꯃꯨꯏꯌꯦ ꯁꯤꯕꯨ ꯑꯣꯔꯗꯔꯒ ꯇꯧꯔꯤꯁꯤꯕꯨ ꯄꯥꯝꯃꯨꯗ꯭ꯔꯣ ꯁꯤꯕꯨ? ꯑꯗꯨꯅ ꯈꯔ ꯐꯕ ꯇꯧꯈꯤꯕꯅꯦ, ꯑꯗꯣ ꯃꯣꯏꯅ ꯎꯜꯇꯥ ꯄꯨꯜꯇꯥ ꯄꯤꯁꯜꯂꯛꯑꯦ꯫ ꯃꯥꯟꯗꯕ ꯑꯃ꯫ ꯄ꯭ꯔꯦꯡꯁꯦ ꯄ꯭ꯔꯦꯡ ꯃꯥꯜꯍꯧꯗ꯭ꯔꯦꯕ꯫ ꯀꯤꯗꯅ ꯍꯧꯒꯠ ꯆꯦꯟꯒꯗꯕꯗꯣ꯫ ꯁꯤꯗꯤ ꯌꯥꯝ ꯍꯪꯉꯣꯏꯗꯕ ꯀꯤꯕꯅꯤ ꯁꯤꯗꯤ꯫ ꯑꯗꯣ ꯁꯤ ꯆꯨꯝꯗꯗꯤ ꯀꯤ ꯆꯦꯟꯒꯗꯕ ꯄꯣꯠꯇꯣ ꯆꯦꯟꯗ꯭ꯔꯦꯕ꯫ ꯄꯥꯝꯃꯨꯔꯦ ꯑꯩꯗꯤ꯫ ꯁꯤꯁꯦ ꯄꯥꯝꯃꯨꯗ꯭ꯔꯣꯕ ꯁꯤꯕꯨ? ꯀꯩ ꯄꯥꯝꯃꯨꯗꯣꯏꯅꯣ? ꯄꯥꯝꯃꯨꯗꯦ ꯀꯩꯁꯨ꯫ ꯄꯥꯝꯃꯨꯗꯦ꯫ ꯐ꯭ꯔꯤꯖꯇ ꯅꯞꯇꯕ ꯗꯤꯖꯥꯏꯟ ꯑꯗꯨ ꯕꯁ ꯃꯃꯥꯡꯗ꯫ ꯅꯆꯥ ꯅꯤꯄꯥ ꯁꯥꯟꯅꯈ꯭ꯔꯦ꯫ ꯐꯔꯦ, ꯑꯗꯨ ꯑꯣꯏꯗꯤ ꯃꯌꯥꯝ ꯁ꯭ꯋꯥꯏꯁꯤꯒ ꯚꯤꯗꯤꯑꯣꯁꯦ ꯂꯣꯏꯁꯤꯜꯂꯒꯦ꯫ ꯑꯗꯣ ꯃꯌꯥꯝ ꯚꯤꯗꯤꯑꯣꯁꯦ ꯂꯥꯏꯛ, ꯁꯕꯁꯀ꯭ꯔꯥꯏꯕ ꯇꯧꯕꯤꯔꯝꯃꯨ꯫ ꯕꯥꯏ꯫